ꯍꯥꯏ ꯃꯌꯥꯝ, ꯑꯩ ꯉꯁꯤꯗꯤ ꯌꯦꯟ ꯊꯣꯡꯕ ꯑꯣꯏꯅ ꯆꯥꯔꯅꯤꯀꯣ. ꯌꯦꯟ ꯊꯣꯡꯕ ꯃꯆꯨꯁꯦ ꯁꯣꯏꯕꯨꯝꯒ ꯊꯣꯡꯕꯅꯦꯕꯀꯣ. ꯁꯣꯏꯕꯨꯝ ꯍꯥꯞꯄꯨꯕꯒꯤꯅꯦꯕ ꯃꯆꯨꯁꯦ ꯈꯔ ꯋꯥꯡꯅ ꯇꯥꯔꯤꯁꯦ. ꯑꯗꯣ ꯃꯌꯥꯝ ꯁꯕꯁꯀ꯭ꯔꯥꯏꯞ ꯇꯧꯗꯕ ꯏꯆꯤꯜ ꯏꯅꯥꯎ ꯌꯥꯎꯔꯁꯨ ꯁꯕꯁꯀ꯭ꯔꯥꯏꯞ ꯇꯧꯁꯟꯕꯤꯔꯝꯃꯣ. ꯆꯥꯕ ꯍꯧꯔꯒꯦ. ꯌꯥꯝ ꯍꯥꯎꯋꯦ. ꯁꯣꯏꯕꯨꯝꯁꯤꯅ ꯍꯦꯟꯅ ꯍꯥꯎꯋꯦ ꯁꯥꯁꯤꯗꯒꯤ. ꯁꯣꯏꯕꯨꯝꯁꯦ ꯌꯥꯝ ꯍꯥꯎꯋꯦ. ꯃꯣꯔꯣꯛꯁꯦ ꯈꯤꯇꯪꯗꯤ ꯁꯥꯏ. ꯃꯔꯤꯟꯗ ꯃꯣꯔꯣꯛꯇꯤ ꯈꯔ ꯁꯥꯔꯦ. ꯑꯗꯣ ꯍꯥꯎꯕꯗꯤ ꯌꯥꯝ ꯍꯥꯎꯔꯦ.
ꯃꯣꯔꯣꯛꯁꯦ ꯑꯣꯀꯥꯛ ꯁꯥꯏꯌꯦ. ꯄꯨꯛ ꯆꯥꯛꯅꯤ ꯁꯤꯗꯤ ꯃꯣꯔꯣꯛꯁꯦ. ꯑꯃꯦꯠꯄꯁꯤꯁꯨ ꯑꯣꯈꯥꯛ ꯁꯥꯏꯌꯦ. ꯃꯌꯥꯝ ꯋꯥꯔꯧꯕꯤꯅꯣ, ꯑꯃꯦꯠꯄꯁꯤ ꯆꯥ ꯉꯝꯃꯔꯣꯏ, ꯃꯣꯔꯣꯛ ꯌꯥꯝ ꯁꯥꯔꯦ. ꯃꯌꯥꯝ ꯑꯩ ꯆꯥꯕꯁꯦ ꯁ꯭ꯋꯥꯏꯗ ꯂꯣꯏꯁꯤꯜꯂꯒꯦꯕꯀꯣ. ꯃꯇꯨꯝ 2-3ꯗꯤ ꯂꯦꯝꯃꯦꯕꯀꯣ. ꯑꯗꯣ ꯑꯩ ꯃꯣꯔꯣꯛ ꯌꯥꯝ ꯁꯥꯔꯦ, ꯆꯥꯕ ꯉꯝꯃꯔꯣꯏ. ꯑꯃꯦꯠꯄꯁꯤꯁꯨ ꯃꯣꯔꯣꯛ ꯌꯥꯝ ꯁꯥꯔꯦ. ꯑꯗꯣ ꯃꯌꯥꯝ ꯃꯊꯪꯒꯤ ꯚꯤꯗꯤꯑꯣꯗ ꯑꯃꯨꯛ ꯊꯦꯡꯅꯔꯁꯦ.